ꯑꯣꯖꯥ, ꯉꯁꯤ ꯄꯨꯡ 11 ꯇꯥꯕ ꯃꯇꯝꯗ DM ꯌꯨꯅꯤꯚꯔꯁꯤꯇꯤꯒꯤ ꯑꯣꯏꯅ ꯍꯧꯖꯤꯛ ꯍꯧꯖꯤꯛ ꯂꯩꯔꯤꯕ ꯀ꯭ꯔꯥꯏꯁꯤꯁꯁꯤꯒꯤ ꯃꯇꯥꯡꯗ, ꯇꯣꯉꯥꯟ ꯇꯣꯉꯥꯟꯕ ꯍꯤꯔꯝꯁꯤꯡꯒꯤ ꯃꯇꯥꯡꯗ ꯃꯤꯇꯤꯡ ꯑꯃ ꯐꯝꯈ꯭ꯔꯦ ꯍꯥꯏꯕ ꯄꯥꯎ ꯇꯥꯖꯔꯦꯀꯣ꯫ ꯑꯗꯣ ꯉꯁꯤꯒꯤ ꯃꯤꯇꯤꯡꯗꯨꯗ ꯀꯔꯤ ꯀꯔꯤ ꯋꯥꯔꯦꯞ ꯂꯧꯈ꯭ꯔꯕꯒꯦ, ꯀꯔꯤ ꯀꯔꯤ ꯈꯟꯅꯈ꯭ꯔꯒꯦ ꯍꯥꯏꯕꯗꯣ, ꯃꯗꯨꯗꯣ ꯍꯥꯏꯕꯤꯌꯨ꯫ ꯑꯍꯥꯟꯕꯃꯛꯇ ꯑꯩꯈꯣꯏꯒꯤ ꯍꯥꯟꯅ ꯏꯟꯇꯔꯚ꯭ꯌꯨ ꯇꯧꯈ꯭ꯔꯕ ꯄꯣꯁꯁꯤꯡꯗꯨꯒꯤ ꯑꯩꯈꯣꯏꯒꯤ ꯔꯤꯖꯜꯠ ꯑꯩꯈꯣꯏ ꯍꯥꯏꯗꯣꯛꯅꯅꯕ ꯈꯟꯅꯕ ꯍꯥꯏꯕ ꯇꯥꯔꯦ꯫ ꯑꯗꯨ ꯔꯤꯖꯜꯠꯇꯨ ꯍꯥꯏꯗꯣꯛꯅꯅꯕ ꯌꯥꯈ꯭ꯔꯕ, ꯑꯩꯈꯣꯏꯒꯤ ꯃꯃꯤꯡ ꯃꯊꯥꯒ ꯂꯣꯏꯅꯅ ꯄꯤꯔꯛꯈ꯭ꯔꯕꯁꯤꯡꯗꯨꯒꯤ ꯔꯤꯖꯜꯠꯇꯨ ꯑꯩ ꯇꯦꯟꯅ ꯑꯝꯇꯪ ꯍꯥꯏꯖꯔꯛꯀꯦ꯫ ꯑꯍꯥꯟꯕꯗ ꯔꯦꯖꯤꯁꯇ꯭ꯔꯥꯔꯒꯤ ꯀꯩꯅꯣꯗ ꯄꯣꯁꯇ ꯍꯥꯞꯈ꯭ꯔꯤꯁꯦ RK ꯖꯣꯇꯤꯟ ꯁꯤꯡ, ꯍꯥꯟꯅ MUꯗ ꯗꯤꯄꯨꯇꯤ ꯔꯦꯖꯤꯁꯇ꯭ꯔꯥꯔ ꯑꯣꯏꯔꯝꯕꯅꯤ ꯍꯥꯏꯅ ꯇꯥꯏ꯫ ꯑꯅꯤꯁꯨꯕꯗ ꯗꯤꯄꯨꯇꯤ ꯐꯥꯏꯅꯥꯟꯁ ꯑꯣꯐꯤꯁꯔ, ꯃꯥꯒꯤ ꯃꯃꯤꯡꯁꯤ ꯄꯨꯈ꯭ꯔꯝꯕꯝ ꯑꯔꯕꯤꯟ ꯁꯤꯡ꯫ ꯑꯗꯨꯒ ꯑꯍꯨꯝꯁꯨꯕꯗ ꯑꯩꯈꯣꯏꯒꯤ ꯀꯟꯇ꯭ꯔꯣꯂꯔ ꯑꯣꯐ ꯑꯦꯛꯖꯥꯃꯤꯅꯦꯁꯟ ꯖꯌꯟꯇ ꯁꯤꯡ꯫ ꯃꯥꯗꯤ ꯍꯧꯖꯤꯛ ꯍꯧꯖꯤꯛꯁꯨ ꯑꯩꯈꯣꯏꯒꯤ MUꯗ ꯏꯟꯆꯥꯔꯖ ꯑꯣꯏꯅ ꯍꯥꯟꯅ ꯄꯨꯕꯅꯤ, ꯊꯥ ꯃꯨꯛꯀꯤ ꯃꯃꯥꯡꯗꯒꯤ ꯑꯩꯈꯣꯏꯒꯤ ꯀꯟꯇ꯭ꯔꯣꯂꯔ ꯑꯣꯐ ꯑꯦꯛꯖꯥꯃꯤꯅꯦꯁꯟꯁꯦ꯫ ꯃꯥ ꯑꯩꯈꯣꯏꯒꯤ ꯀꯩꯅꯣꯅꯤ, ꯑꯣꯖꯥꯅꯤ, GP ꯀꯣꯂꯦꯖꯇ ꯍꯥꯟꯅ ꯑꯣꯖꯥ ꯑꯣꯏꯔꯝꯕꯅꯤ꯫ ꯑꯗꯨꯒ ꯃꯔꯤꯁꯨꯕꯗ ꯑꯩꯈꯣꯏꯒꯤ ꯀꯩꯅꯣꯁꯤ ꯑꯣꯖꯥ ꯅꯧꯅ ꯑꯩꯈꯣꯏꯒꯤ ꯂꯧꯅꯕꯒꯤꯗꯃꯛꯇ ꯆꯍꯤ ꯑꯃꯅꯤ ꯃꯃꯥꯡꯗ ꯏꯟꯇꯔꯚ꯭ꯌꯨ ꯇꯧꯈꯤꯕꯗꯣ, ꯑꯗꯨꯒꯤ ꯔꯤꯖꯜꯠꯁꯤ ꯑꯩꯈꯣꯏꯒꯤ ꯄꯨꯟꯅ ꯍꯦꯛꯇ ꯍꯥꯏꯔꯒꯦ, 143 ꯑꯩꯈꯣꯏꯒꯤ ꯃꯣꯏꯗ ꯄꯣꯁ ꯄꯤꯕ ꯍꯥꯏꯅ, ꯑꯦꯁꯤꯁꯇꯦꯟ ꯄ꯭ꯔꯣꯐꯦꯁꯔꯒꯤ ꯗꯤꯐ꯭ꯔꯦꯟ ꯁꯕꯖꯦꯛꯇ ꯄꯣꯁ ꯄꯤꯕ ꯍꯥꯏꯅ ꯌꯥꯅꯈ꯭ꯔꯦ꯫ ꯃꯣꯏ ꯃꯃꯤꯡ ꯃꯊꯥꯒ ꯂꯣꯏꯅ ꯊꯣꯛꯈ꯭ꯔꯦ꯫ ꯁꯤꯒ ꯂꯣꯏꯅꯅ ꯑꯩꯈꯣꯏꯒꯤ ꯀꯩꯅꯣꯗ, ꯅꯟ ꯇꯤꯆꯤꯡ ꯁ꯭ꯇꯥꯐꯇ 169 ꯄꯣꯁ, 69 ꯄꯣꯁꯀꯤ ꯃꯣꯏꯒꯤ ꯃꯃꯤꯡ ꯃꯊꯥꯒ ꯂꯣꯏꯅꯅ ꯊꯣꯛꯈ꯭ꯔꯦ꯫ ꯁꯤꯗ ꯗ꯭ꯔꯥꯏꯚꯔꯒꯤ ꯑꯍꯨꯝ ꯌꯥꯎꯔꯤ꯫ ꯁꯤꯅꯤ꯫ ꯑꯗꯨꯒ ꯑꯩꯅ ꯉꯁꯥꯏꯒꯤ ꯔꯦꯖꯤꯁꯇ꯭ꯔꯥꯔꯒꯤꯗ ꯍꯥꯏꯒꯗꯕ ꯑꯍꯨꯝ ꯋꯥꯠꯍꯧꯔꯦ꯫ ꯑꯦꯁꯤꯁꯇꯦꯟ ꯔꯦꯖꯤꯁꯇ꯭ꯔꯥꯔ ꯑꯍꯨꯝ ꯌꯥꯎꯋꯤ꯫ ꯑꯦꯁꯤꯁꯇꯦꯟ ꯔꯦꯖꯤꯁꯇ꯭ꯔꯥꯔ ꯑꯍꯨꯝ ꯑꯃꯒ ꯍꯥꯞꯄꯤ꯫ ꯔꯦꯖꯤꯁꯇ꯭ꯔꯥꯔ ꯑꯃ ꯂꯩꯔꯦ, ꯑꯗꯨꯒ ꯑꯦꯁꯤꯁꯇꯦꯟ ꯔꯦꯖꯤꯁꯇ꯭ꯔꯥꯔ ꯑꯍꯨꯝ ꯑꯃꯒ ꯍꯥꯞꯄꯦ꯫ ꯁꯤ ꯈꯛꯇꯅꯤ ꯉꯁꯤꯒꯤ ꯑꯣꯏꯅ ꯑꯩꯈꯣꯏꯅ ꯈꯟꯅꯈ꯭ꯔꯤꯗꯣ꯫ ꯑꯣꯀꯦ, ꯊꯥꯒꯠꯆꯔꯤ ꯑꯣꯖꯥ꯫ ꯑꯗꯨ ꯃꯁꯤꯒꯤ ꯃꯇꯨꯡꯗ ꯑꯇꯣꯞꯄ ꯂꯦꯝꯍꯧꯔꯤꯕ ꯊꯕꯛ ꯊꯧꯔꯝꯁꯤꯡ ꯄꯥꯡꯊꯣꯛꯀꯗꯕ ꯍꯥꯏꯇꯥꯔꯦꯀꯣ, ꯑꯗꯨꯒꯨꯝꯕ ꯑꯗꯨꯝ ꯂꯩꯕ ꯇꯥꯔꯒꯁꯨ ꯑꯩꯈꯣꯏ ꯑꯗꯨꯝ ꯑꯣꯖꯥꯗ ꯀꯣꯟꯇꯦꯛ ꯇꯧꯖꯔꯛꯀꯦ꯫ ꯑꯗꯨꯒ thank you so much ꯑꯩꯈꯣꯏꯗ ꯏꯟꯐꯣꯔꯃꯦꯁꯟ ꯄꯤꯕꯤꯕꯒꯤꯗꯃꯛꯇ꯫ Okay, okay, okay. Thank you.